ꯑꯍꯥꯟꯕꯗ ꯌꯥꯝꯅ ꯃꯔꯨ ꯑꯣꯏꯕ ꯑꯞꯗꯦꯠ ꯈꯔ ꯊꯝꯖꯒꯦ꯫ ꯁꯦꯀꯨꯔꯤꯇꯤ ꯐꯣꯔꯁꯅ ꯊꯋꯥꯏ ꯇꯥꯡꯈꯨꯜꯗ ꯕꯪꯀꯔ ꯑꯍꯨꯝ ꯊꯨꯒꯥꯏꯈ꯭ꯔꯦ꯫ ꯑꯗꯨꯒ ꯌꯥꯝꯅ ꯃꯔꯨ ꯑꯣꯏꯕ ꯑꯞꯗꯦꯠ ꯈꯔ ZUFꯇꯒꯤ ꯂꯧꯈꯠꯆꯔꯛꯀꯦ꯫ ZUF defensive ꯑꯣꯏꯅ ꯂꯩꯔꯝꯕ ꯑꯗꯨ NSCN-IMꯅ ꯍꯦꯟꯖꯤꯜꯂꯛꯄꯗꯒꯤ ꯑꯣꯐꯦꯟꯁꯤꯞ ꯑꯣꯏꯔꯛꯈꯤꯕꯅꯤ ꯍꯥꯏꯅ ZUFꯅ ꯐꯣꯡꯗꯣꯔꯛꯂꯤ꯫ ꯏꯖꯔꯦꯜꯗ ꯀ꯭ꯋꯥꯛ ꯂꯤꯁꯤꯡ ꯀꯌꯥ ꯄꯥꯏꯁꯤꯜꯂꯛꯄꯗꯒꯤ ꯃꯤꯌꯥꯝ ꯄꯥꯈꯠꯅꯈ꯭ꯔꯦ꯫ ꯅꯨꯃꯤꯠ 28ꯅꯤ ꯆꯨꯞꯅ ꯏꯔꯥꯟꯒ ꯂꯥꯟ ꯁꯣꯛꯅꯗꯨꯅ ꯂꯥꯛꯈꯤꯕ ꯏꯖꯔꯦꯜꯗ ꯀ꯭ꯋꯥꯛ ꯂꯤꯁꯤꯡ ꯀꯌꯥ ꯄꯥꯏꯁꯤꯜꯂꯛꯄꯒꯤ ꯊꯧꯗꯣꯛ ꯎꯔꯛꯄꯗꯒꯤ ꯂꯩꯕꯥꯛ ꯑꯁꯤꯒꯤ ꯃꯤꯆꯝ ꯃꯤꯌꯥꯝꯅ ꯀꯔꯤ ꯊꯣꯛꯂꯒꯗꯕꯅꯣ ꯍꯥꯏꯅ ꯈꯝ ꯊꯦꯡꯅ ꯄꯥꯈꯠꯅꯈ꯭ꯔꯦ ꯍꯥꯏꯔꯤ꯫ ꯅꯨꯃꯤꯠ 28ꯅꯤ ꯁꯨꯔꯕ US, Israel ꯑꯃꯗꯤ ꯏꯔꯥꯟꯒ ꯁꯣꯛꯅꯔꯤꯕ ꯂꯥꯟ ꯑꯁꯤꯗ ꯍꯧꯖꯤꯛ ꯐꯥꯎꯕꯒꯤ ꯑꯣꯏꯅ ꯏꯔꯥꯟꯗ 1937 ꯁꯤꯈ꯭ꯔꯦ, ꯑꯗꯨꯒ ꯑꯁꯣꯛꯄꯒꯤ ꯃꯁꯤꯡꯅ 24,800 ꯍꯦꯟꯈ꯭ꯔꯦ꯫ ꯏꯖꯔꯦꯜꯗꯁꯨ ꯍꯧꯖꯤꯛ ꯐꯥꯎꯕꯒꯤ ꯃꯅꯨꯡꯗ ꯃꯤꯑꯣꯏ 19 ꯁꯤꯈ꯭ꯔꯦ, ꯑꯗꯨꯒ ꯃꯤꯑꯣꯏ 5,492 ꯔꯣꯝꯅ ꯑꯁꯣꯛ ꯑꯄꯟ ꯅꯪꯈ꯭ꯔꯦ꯫ ꯃꯁꯤꯗ ꯅꯠꯇꯅ ꯏꯔꯥꯟꯅ ꯀꯥꯞꯁꯤꯜꯂꯛꯈꯤꯕ ꯃꯇꯤꯛ ꯃꯌꯥꯏ ꯂꯩꯔꯕ ꯃꯤꯁꯥꯏꯜꯁꯤꯡꯅ ꯏꯖꯔꯦꯜꯒꯤ ꯁꯤꯇꯤ ꯀꯌꯥ ꯑꯃꯥꯡ ꯑꯇꯥ ꯊꯣꯛꯍꯟꯈ꯭ꯔꯕꯅꯤ꯫ ꯆꯩꯔꯛ ꯑꯁꯤꯗ ꯏꯖꯔꯦꯜꯒꯤ ꯀꯣꯅꯨꯡ ꯇꯦꯜ ꯑꯚꯤꯚꯇ ꯑꯃꯨꯕ ꯀ꯭ꯋꯥꯛ ꯂꯤꯁꯤꯡ ꯍꯦꯟꯅ ꯑꯃꯨꯛꯇꯗ ꯄꯥꯏꯁꯤꯜꯂꯛꯈꯤꯕꯒꯤ ꯊꯧꯗꯣꯛ ꯑꯁꯤꯅ ꯃꯔꯝ ꯑꯣꯏꯔꯒ ꯃꯤꯆꯝ ꯃꯤꯌꯥꯝꯗ ꯂꯩꯕꯥꯛ ꯑꯁꯤꯗ ꯀꯔꯤ ꯊꯣꯛꯂꯒꯗꯕꯅꯣ ꯍꯥꯏꯕꯒꯤ ꯑꯀꯤꯕ ꯐꯥꯎꯅꯔꯛꯈꯤꯕꯅꯤ꯫ ꯄꯟꯕ ꯌꯥꯕꯗꯤ, ꯑꯃꯨꯕ ꯃꯈꯜꯒꯤ ꯀ꯭ꯋꯥꯛ ꯑꯃꯨꯛꯇꯗ ꯂꯤꯁꯤꯡ ꯍꯦꯟꯅ ꯄꯥꯏꯕꯒꯤ ꯊꯧꯗꯣꯛ ꯑꯁꯤ ꯃꯃꯥꯡꯉꯩꯗꯒꯤ ꯑꯣꯏꯅ ꯑꯐꯕ ꯈꯨꯗꯝ ꯑꯃꯅꯤ ꯍꯥꯏꯅ ꯂꯧꯅꯗꯨꯅ ꯂꯥꯛꯈꯤꯕꯅꯤ꯫ ꯑꯗꯨꯕꯨ ꯑꯦꯛꯁꯄꯔꯠꯁꯤꯡꯅꯗꯤ ꯀꯔꯤꯁꯨ ꯆꯤꯡꯅꯅꯤꯡꯉꯥꯏ ꯂꯩꯇꯦ ꯍꯥꯏꯅ ꯐꯣꯡꯗꯣꯛꯂꯛꯈ꯭ꯔꯦ꯫ ꯄꯦꯇ꯭ꯔꯣꯜ, ꯗꯤꯖꯜꯗ ꯑꯦꯛꯁꯥꯏꯖ ꯗ꯭ꯌꯨꯇꯤ ꯀꯛꯊꯈ꯭ꯔꯦ꯫ ꯃꯃꯜꯁꯤꯡꯗꯤ ꯍꯥꯟꯅꯒꯨꯝ ꯂꯩꯔꯤ, ꯈꯔ ꯑꯗꯨꯝ ꯍꯦꯟꯒꯠꯈ꯭ꯔꯦ꯫ ꯂꯩꯕꯥꯛ ꯑꯁꯤꯗ ꯄꯦꯇ꯭ꯔꯣꯜ ꯑꯃꯁꯨꯡ ꯗꯤꯖꯜꯗ ꯑꯦꯛꯁꯥꯏꯖ ꯗ꯭ꯌꯨꯇꯤꯁꯤꯡ ꯀꯛꯊꯔꯦ ꯍꯥꯏꯅ ꯁꯦꯟꯇꯔꯅ ꯂꯥꯎꯊꯣꯛꯈ꯭ꯔꯕꯒꯤ ꯃꯇꯨꯡꯗꯁꯨ ꯂꯩꯕꯥꯛ ꯑꯁꯤꯗ ꯄꯦꯇ꯭ꯔꯣꯜ ꯑꯃꯁꯨꯡ ꯗꯤꯖꯜꯒꯤ ꯃꯃꯜꯁꯤꯡ ꯍꯥꯟꯅꯒꯨꯝ ꯃꯥꯟꯅꯔꯞꯅ ꯂꯩꯔꯤ ꯑꯃꯁꯨꯡ ꯈꯔ ꯑꯗꯨꯝ ꯍꯦꯟꯒꯠꯈ꯭ꯔꯦ꯫ ꯏꯔꯥꯏ ꯅꯨꯃꯤꯠꯇ ꯄꯦꯇ꯭ꯔꯣꯜ ꯑꯃꯁꯨꯡ ꯗꯤꯖꯜ ꯑꯅꯤꯃꯛꯇ ꯒꯚꯔꯟꯃꯦꯟꯠꯅ ꯂꯤꯇꯔꯗ ꯂꯨꯄꯥ 10 ꯐꯥꯎꯕꯗ ꯑꯦꯛꯁꯥꯏꯖ ꯗ꯭ꯌꯨꯇꯤ ꯍꯟꯊꯈ꯭ꯔꯦ꯫ ꯑꯦꯛꯁꯥꯏꯖ ꯗ꯭ꯌꯨꯇꯤ ꯁꯦꯝꯗꯣꯛꯈꯤꯕ ꯑꯗꯨꯒꯤ ꯃꯇꯨꯡ ꯁꯦꯟꯇ꯭ꯔꯦꯜ ꯇꯦꯛꯁꯁꯤꯡ ꯑꯗꯨ ꯄꯦꯇ꯭ꯔꯣꯜꯗ ꯂꯤꯇꯔꯗ ꯂꯨꯄꯥ 3ꯗ ꯍꯟꯊꯈ꯭ꯔꯦ, ꯑꯗꯨꯒ ꯍꯧꯖꯤꯛ ꯗꯤꯖꯜꯗ ꯑꯦꯛꯁꯥꯏꯖ ꯗ꯭ꯌꯨꯇꯤ ꯂꯧꯗ꯭ꯔꯦ꯫ Indian Oil Corporation, IOC, Bharat Petroleum Corporation Limited, BPCL, ꯑꯃꯁꯨꯡ ꯍꯤꯟꯗꯨꯁꯇꯥꯟ ꯄꯦꯇ꯭ꯔꯣꯂꯤꯌꯝ ꯀꯣꯔꯄꯣꯔꯦꯁꯟ ꯂꯤꯃꯤꯇꯦꯗ, HPCL, ꯍꯥꯏꯔꯤꯕ ꯏꯟꯗꯤꯌꯥꯒꯤ ꯑꯆꯧꯕ ꯒꯚꯔꯟꯃꯦꯟꯠꯅ ꯆꯂꯥꯏꯕ ꯑꯣꯏꯜ ꯃꯥꯔꯀꯦꯇꯤꯡ ꯀꯝꯄꯦꯅꯤ ꯑꯍꯨꯝ ꯑꯁꯤꯅ ꯏꯟꯇꯔꯅꯦꯁꯅꯦꯜ ꯀ꯭ꯔꯨꯗ ꯑꯣꯏꯜꯒꯤ ꯐꯤꯕꯝꯁꯤꯡ ꯑꯃꯁꯨꯡ ꯔꯨꯄꯤ ꯗꯣꯂꯔ ꯑꯦꯛꯁꯆꯦꯟꯖ ꯔꯦꯠ ꯃꯇꯨꯡ ꯏꯟꯅ ꯅꯣꯡꯃꯒꯤ ꯌꯨꯝꯐꯝꯗ ꯄꯦꯇ꯭ꯔꯣꯜ ꯑꯃꯁꯨꯡ ꯗꯤꯖꯜꯒꯤ ꯃꯃꯜꯁꯤꯡ ꯔꯤꯚꯥꯏꯁ ꯇꯧꯔꯤ꯫ ꯏꯟꯇꯔꯅꯦꯁꯅꯦꯜ ꯑꯣꯏꯜ ꯃꯥꯔꯀꯦꯠꯁꯤꯡꯗ ꯃꯃꯜꯒꯤ ꯇꯝꯕ ꯉꯝꯗꯕ ꯐꯤꯕꯝ ꯂꯩꯔꯕꯁꯨ ꯏꯟꯗꯤꯌꯥꯒꯤ ꯑꯌꯥꯝꯕ ꯁꯤꯇꯤꯁꯤꯡꯗ ꯔꯤꯇꯦꯜ ꯐ꯭ꯌꯨꯑꯦꯜ ꯄ꯭ꯔꯥꯏꯁꯁꯤꯡ ꯃꯈꯥ ꯇꯥꯅ ꯂꯦꯡꯗꯅ ꯂꯩꯔꯤ꯫ ꯆꯦꯟꯅꯥꯏꯗ ꯗꯤꯖꯜꯒꯤ ꯃꯃꯜ ꯄꯩꯁꯥ 20 ꯍꯦꯟꯒꯠꯈ꯭ꯔꯦ꯫ ꯄꯦꯇ꯭ꯔꯣꯜꯒꯤꯅ ꯄꯩꯁꯥ 11 ꯍꯦꯟꯒꯠꯂꯤ꯫ ꯗꯤꯜꯂꯤꯗ ꯄꯦꯇ꯭ꯔꯣꯜ ꯂꯤꯇꯔꯗ ꯂꯨꯄꯥ 94.77, ꯗꯤꯖꯜꯗ ꯂꯨꯄꯥ 87.67, ꯕꯦꯡꯒꯂꯨꯔꯨꯗ ꯄꯦꯇ꯭ꯔꯣꯜ ꯂꯤꯇꯔꯗ ꯂꯨꯄꯥ 102.96, ꯗꯤꯖꯜꯒꯤꯗ ꯂꯨꯄꯥ 90.99, ꯆꯦꯟꯅꯥꯏꯗ ꯄꯦꯇ꯭ꯔꯣꯜ ꯂꯤꯇꯔꯗ ꯂꯨꯄꯥ 101.23, ꯗꯤꯖꯜꯗ ꯂꯨꯄꯥ 92.81 ꯄꯤꯔꯤ꯫ ꯀꯣꯜꯀꯇꯥꯗ ꯄꯦꯇ꯭ꯔꯣꯜ ꯂꯤꯇꯔꯗ ꯂꯨꯄꯥ 105.41, ꯗꯤꯖꯜꯗ ꯂꯨꯄꯥ 92.02ꯅꯤ꯫ ꯍꯥꯏꯗ꯭ꯔꯕꯥꯗꯇ ꯄꯦꯇ꯭ꯔꯣꯜ ꯂꯤꯇꯔꯗ 107.50, ꯗꯤꯖꯜꯗ ꯂꯨꯄꯥ 95.70 ꯄꯤꯔꯤ꯫ ꯃꯨꯝꯕꯥꯏꯗ ꯍꯧꯖꯤꯛ ꯄꯦꯇ꯭ꯔꯣꯜꯒꯤ ꯃꯃꯜ ꯂꯤꯇꯔꯗ ꯂꯨꯄꯥ 103.54 ꯑꯃꯁꯨꯡ ꯗꯤꯖꯜꯒꯤꯗ ꯂꯨꯄꯥ 90.03ꯅꯤ꯫ ꯆꯥꯟꯗꯤꯒꯔꯗ ꯄꯦꯇ꯭ꯔꯣꯜ ꯂꯤꯇꯔꯗ ꯂꯨꯄꯥ 94.30, ꯗꯤꯖꯜꯗ ꯂꯨꯄꯥ 82.45ꯅꯤ꯫ ꯄꯦꯇ꯭ꯔꯣꯜ ꯑꯃꯁꯨꯡ ꯗꯤꯖꯜ ꯂꯤꯇꯔ ꯑꯃꯃꯝ ꯌꯣꯟꯕꯗ ꯑꯣꯏꯜ ꯃꯥꯔꯀꯦꯇꯤꯡ ꯀꯝꯄꯦꯅꯤꯁꯤꯡ, OMCꯁꯤꯡꯅ ꯂꯨꯄꯥ 48.8 ꯂꯣꯝ ꯃꯥꯡꯉꯤ꯫ ꯆꯨꯔꯥꯆꯥꯟꯄꯨꯔ ꯇꯝꯅ ꯄꯤꯁ ꯔꯦꯂꯤ ꯆꯠꯈꯤꯕ ꯃꯥꯂꯦꯝꯊꯣꯡꯉꯥꯝ ꯇ꯭ꯔꯣꯡꯂꯥꯎꯕꯤꯗ ꯊꯤꯡꯈ꯭ꯔꯦ꯫ ꯃꯅꯤꯄꯨꯔꯗ ꯇꯪꯗꯨ ꯂꯩꯇꯥꯕ ꯍꯟꯖꯤꯜꯍꯜꯂꯨ, ꯍꯥꯏꯋꯦꯁꯤꯡ ꯆꯠꯊꯣꯛ ꯆꯠꯁꯤꯟ ꯌꯥꯍꯜꯂꯨ ꯍꯥꯏꯕ ꯄꯥꯎꯖꯦꯜ ꯄꯨꯗꯨꯅ ꯊꯥ ꯑꯁꯤꯒꯤ 12ꯗ ꯕꯤꯁꯅꯨꯄꯨꯔ ꯗꯤꯁꯇ꯭ꯔꯤꯛꯀꯤ ꯂꯃꯥꯡꯗꯣꯡꯗꯒꯤ ꯂꯝꯊꯥꯗꯨꯅ ꯆꯨꯔꯥꯆꯥꯟꯄꯨꯔ ꯇꯝꯅ ꯄꯤꯁ ꯔꯦꯂꯤ ꯆꯠꯈꯤꯕ ꯃꯥꯂꯦꯝꯊꯣꯡꯉꯥꯝ ꯇ꯭ꯔꯣꯡꯂꯥꯎꯕꯤꯗ ꯁꯦꯀ꯭ꯌꯨꯔꯤꯇꯤꯅ ꯊꯠꯇꯨꯅ ꯃꯈꯥ ꯇꯥꯅ ꯆꯪꯍꯟꯈꯤꯗ꯭ꯔꯦ꯫ ꯆꯨꯔꯥꯆꯥꯟꯄꯨꯔꯗ ꯆꯪꯅꯕ ꯃꯍꯥꯛꯀꯤ ꯄꯥꯟꯗꯝ ꯑꯁꯤꯗ ꯃꯅꯤꯄꯨꯔ ꯂꯩꯉꯥꯛꯀꯤ ꯆꯤꯐ ꯃꯤꯅꯤꯁꯇꯔꯅ ꯁꯧꯒꯠꯄꯤꯗꯨꯅ ꯇ꯭ꯔꯣꯡꯂꯥꯎꯕꯤꯗꯒꯤ ꯆꯨꯔꯥꯆꯥꯟꯄꯨꯔ ꯌꯧꯒꯗꯕ ꯔꯦꯂꯤ ꯂꯝꯊꯥꯕꯤꯌꯨ, ꯃꯗꯨ ꯅꯠꯇ꯭ꯔꯤꯕ ꯐꯥꯎꯕ ꯇ꯭ꯔꯣꯡꯂꯥꯎꯕꯤꯗ ꯌꯥꯔꯦꯛꯇꯨꯅ ꯂꯩꯒꯅꯤ ꯍꯥꯏꯅ ꯃꯥꯂꯦꯝꯊꯣꯡꯉꯥꯝꯅ ꯑꯄꯤꯜ ꯇꯧꯔꯛꯂꯤ꯫ ꯃꯅꯤꯄꯨꯔꯗ ꯇꯪꯗꯨ ꯂꯩꯇꯥꯕ ꯄꯨꯔꯛꯎ ꯍꯥꯏꯗꯨꯅ ꯃꯐꯝ ꯀꯌꯥꯗ ꯄꯤꯁ ꯔꯦꯂꯤ ꯆꯠꯈꯤꯕ ꯁꯣꯁꯤꯌꯦꯜ ꯑꯦꯛꯇꯤꯚꯤꯁ ꯃꯥꯂꯦꯝꯊꯣꯡꯉꯥꯝꯅ ꯄꯥꯟꯗꯝ ꯑꯁꯤꯒꯤꯗꯃꯛ ꯆꯨꯔꯥꯆꯥꯟꯄꯨꯔ ꯇꯝꯅ ꯆꯠꯈꯤꯕꯅꯤ, ꯑꯗꯨꯕꯨ ꯈꯣꯡꯆꯠ ꯑꯗꯨ ꯇ꯭ꯔꯣꯡꯂꯥꯎꯕꯤ ꯃꯄꯥ ꯌꯧꯔꯛꯄꯗ ꯁꯦꯀ꯭ꯌꯨꯔꯤꯇꯤ ꯄꯥꯔꯁꯣꯅꯦꯜꯁꯤꯡꯅ ꯊꯠꯇꯨꯅ ꯃꯈꯥ ꯇꯥꯅ ꯆꯠꯍꯟꯈꯤꯗ꯭ꯔꯦ꯫ ꯊꯧꯗꯣꯛ ꯑꯗꯨꯗ ꯄꯦꯟꯗꯕ ꯐꯣꯡꯗꯣꯛꯂꯗꯨꯅ ꯃꯥꯂꯦꯝꯊꯣꯡꯉꯥꯝꯅ ꯍꯥꯏ, ꯃꯥꯒꯤ ꯈꯣꯡꯆꯠ ꯑꯁꯤ ꯃꯅꯤꯄꯨꯔꯒꯤ ꯏꯔꯥꯡ ꯍꯦꯟꯅ ꯆꯥꯎꯊꯣꯛꯅꯕ ꯆꯠꯄ ꯅꯠꯇꯦ, ꯃꯅꯤꯄꯨꯔꯗ ꯇꯪꯗꯨ ꯂꯩꯇꯥꯕ ꯍꯟꯖꯤꯜꯍꯜꯂꯨ ꯍꯥꯏꯅ ꯃꯍꯥꯛꯅ ꯆꯠꯂꯤꯕ ꯄꯤꯁ ꯔꯦꯂꯤ ꯑꯁꯤꯗ ꯃꯅꯤꯄꯨꯔ ꯂꯩꯉꯥꯛꯅꯁꯨ ꯃꯅꯤꯄꯨꯔꯗ ꯇꯁꯦꯡꯅꯃꯛ ꯇꯪꯗꯨ ꯂꯩꯇꯥꯕ ꯍꯟꯖꯤꯜꯂꯛꯄ ꯄꯥꯝꯂꯕꯗꯤ ꯃꯍꯥꯛꯄꯨ ꯁꯧꯒꯠꯄꯤꯌꯨ, ꯑꯗꯨꯒ ꯂꯩꯉꯥꯛ ꯑꯁꯤꯒꯤ ꯆꯤꯐ ꯃꯤꯅꯤꯁꯇꯔ ꯌꯨꯝꯅꯥꯝ ꯈꯦꯝꯆꯥꯟꯅ ꯇ꯭ꯔꯣꯡꯂꯥꯎꯕꯤꯗ ꯂꯥꯛꯂꯒ ꯃꯐꯝ ꯑꯁꯤꯗꯒꯤ ꯆꯨꯔꯥꯆꯥꯟꯄꯨꯔ ꯇꯝꯅ ꯆꯠꯅꯕ ꯂꯝꯊꯥꯕꯤꯌꯨ ꯍꯥꯏꯅꯁꯨ ꯃꯈꯥ ꯇꯥꯈꯤ꯫ ꯕꯣꯔꯗꯔ ꯄꯤꯂꯔ ꯃꯅꯥꯛꯇꯒꯤ UG ꯑꯍꯨꯝ ꯐꯥꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯉꯁꯤ ꯁꯦꯀ꯭ꯌꯨꯔꯤꯇꯤ ꯐꯣꯔꯁꯅ ꯕꯣꯔꯗꯔ ꯄꯤꯂꯔ ꯅꯝꯕꯔ 73 ꯑꯃꯁꯨꯡ 74ꯒꯤ ꯃꯔꯛꯇꯒꯤ KCPꯒꯤ ꯇꯣꯞ ꯃꯣꯏꯔꯥꯡ ꯀꯥꯝꯄꯨꯗꯒꯤ ꯑꯉꯣꯝ ꯂꯦꯝꯕ ꯑꯦꯂꯥꯏꯁ ꯂꯤꯛꯂꯥꯏꯉꯝꯕ 26 ꯑꯃꯁꯨꯡ KYKLꯒꯤ ꯀꯥꯆꯤꯈꯨꯜꯗꯒꯤ ꯌꯨꯝꯅꯥꯝ ꯕꯣꯅꯤ ꯑꯦꯂꯥꯏꯁ ꯌꯥꯏꯇꯝꯕ 42 ꯀꯧꯕ ꯀꯦꯗꯔ ꯑꯃꯃꯝ ꯐꯥꯔꯦ꯫ ꯑꯗꯨꯒ ꯉꯔꯥꯡꯅ ꯕꯣꯔꯗꯔ ꯄꯤꯂꯔ 78 ꯑꯃꯁꯨꯡ 79ꯒꯤ ꯃꯔꯛꯇꯒꯤ PLAꯒꯤ ꯀꯛꯆꯤꯡ ꯈꯨꯅꯧꯗꯒꯤ ꯆꯣꯡꯊꯥꯝ ꯅꯅꯥꯎ ꯑꯦꯂꯥꯏꯁ ꯈꯨꯅꯧ 29 ꯀꯧꯕ ꯀꯦꯗꯔ ꯑꯃꯁꯨ ꯁꯦꯀ꯭ꯌꯨꯔꯤꯇꯤ ꯐꯣꯔꯁꯅ ꯐꯥꯔꯦ ꯍꯥꯏꯔꯤ꯫ ꯀꯨꯀꯤꯈꯛ ꯃꯤꯍꯧꯕ ꯂꯨꯆꯤꯡꯕꯁꯤꯡ ꯃꯤꯌꯥꯝꯒꯤ ꯏꯍꯧ ꯊꯦꯡꯅꯅꯕ ꯁꯦꯝ ꯁꯥꯔꯣ꯫ ꯃꯤꯇꯣꯞ ꯈꯟꯗꯣꯛꯇ꯭ꯔꯤꯉꯩ ꯑꯃꯗꯤ NRC ꯆꯠꯅꯗ꯭ꯔꯤꯉꯩꯗ ꯁꯦꯟꯁꯁ ꯑꯃꯁꯨꯡ ꯗꯤꯂꯤꯃꯤꯇꯦꯁꯟ ꯄꯥꯡꯊꯣꯛꯅꯕ ꯍꯣꯠꯅꯔꯛꯂꯤꯕ ꯑꯁꯤ ꯈꯨꯗꯛꯇ ꯂꯦꯞꯇ꯭ꯔꯕꯗꯤ ꯆꯧꯀ꯭ꯔꯤꯈꯛ ꯃꯤꯍꯧꯔꯤꯕ ꯂꯨꯆꯤꯡꯕꯁꯤꯡ ꯃꯤꯌꯥꯝꯒꯤ ꯑꯀꯟꯕ ꯏꯍꯧ ꯊꯦꯡꯅꯅꯕ ꯁꯦꯝ ꯁꯥꯔꯣ ꯍꯥꯏꯅ ꯑꯣꯜ ꯃꯅꯤꯄꯨꯔ ꯁ꯭ꯇꯨꯗꯦꯟꯠ ꯌꯨꯅꯤꯌꯟ, ꯑꯦꯝꯁꯨꯒꯤ ꯃꯥꯏꯀꯩꯗꯒꯤ ꯑꯀꯟꯕ ꯋꯥꯐꯝ ꯊꯝꯂꯛꯂꯤ꯫ ꯑꯦꯝꯁꯨꯅ ꯂꯦꯞꯄ ꯂꯩꯇꯅ "Realize to Save the Indigenous Peoples of Manipur" ꯍꯥꯏꯕ ꯍꯤꯔꯝꯗ ꯆꯠꯊꯔꯛꯂꯤꯕ 46ꯔꯛ ꯁꯨꯕ ꯃꯤꯀꯞ ꯊꯣꯛꯄ ꯊꯥꯕꯨꯝ ꯊꯧꯔꯝꯒꯤ ꯑꯦꯀꯥꯗꯃꯤꯛ ꯀꯦꯝꯄꯦꯟꯒꯤ ꯁꯔꯨꯛ ꯑꯃ ꯑꯣꯏꯅ ꯉꯁꯤꯁꯨ ꯌꯨꯝꯅꯥꯝ ꯍꯨꯏꯗ꯭ꯔꯣꯝ ꯍꯥꯌꯔ ꯁꯦꯀꯦꯟꯗꯔꯤ ꯁ꯭ꯀꯨꯜ ꯑꯃꯗꯤ ꯎꯆꯤꯋꯥ ꯍꯥꯏ ꯁ꯭ꯀꯨꯜ ꯃꯍꯩꯂꯣꯏꯁꯪ ꯑꯅꯤꯗ ꯆꯠꯊꯈꯤꯕꯗ ꯂꯩꯉꯥꯛꯅ ꯃꯤꯇꯣꯞ ꯈꯟꯗꯣꯛꯅꯕ ꯑꯀꯟꯕ ꯋꯥꯐꯝ ꯇꯛꯁꯤꯜꯂꯛꯇꯨꯅ ꯑꯦꯝꯁꯨꯒꯤ ꯄ꯭ꯔꯁꯤꯗꯦꯟꯠ ꯂꯨꯈ꯭ꯔꯥ ꯃꯥꯂꯦꯝꯉꯥꯟꯕꯅ ꯐꯣꯡꯗꯣꯛꯈꯤ꯫ ꯃꯥꯂꯦꯝꯉꯥꯟꯕꯅ ꯃꯈꯥ ꯇꯥꯅ ꯍꯥꯏ, ꯃꯅꯤꯄꯨꯔ ꯑꯁꯤ ꯇꯤꯟꯈ꯭ꯔꯕ ꯃꯇꯨꯡꯗꯒꯤ ꯏꯈꯪ ꯈꯪꯍꯧꯗꯅ ꯉꯁꯤ ꯐꯥꯎꯕꯗ ꯃꯤꯇꯣꯞ ꯃꯤꯌꯥꯟꯆꯥ ꯀꯌꯥ ꯃꯅꯤꯄꯨꯔꯗ ꯆꯪꯁꯤꯜꯂꯛꯇꯨꯅ ꯂꯩꯔꯤꯕ ꯌꯦꯜꯍꯧ ꯐꯨꯔꯨꯞꯀꯤ ꯃꯁꯤꯡ ꯑꯃꯗꯤ ꯃꯥꯏꯅꯣꯔꯤꯇꯤꯅꯤ ꯍꯥꯏꯔꯤꯕ ꯃꯤꯇꯩ ꯐꯨꯔꯨꯞ ꯑꯁꯤꯗꯒꯤ ꯍꯦꯜꯂꯛꯄꯗꯒꯤ ꯇꯥꯡꯀꯛ ꯑꯃ ꯂꯥꯛꯂꯤꯕꯅꯤ꯫ ꯀꯤꯅꯤꯡꯉꯥꯏ ꯑꯣꯏꯔꯕ ꯇꯥꯟꯐꯝ ꯑꯁꯤꯗ ꯂꯩꯉꯥꯛ ꯆꯨꯛꯂꯤ ꯄꯥꯏꯔꯤꯕꯁꯤꯡ ꯑꯁꯤꯅ ꯂꯝꯗꯝ ꯑꯁꯤꯒꯤ ꯈꯟꯕ ꯇꯧꯗꯨꯅ ꯗꯦꯜꯂꯤꯗꯒꯤ ꯍꯥꯏꯔꯛ ꯍꯥꯏꯔꯛꯄ ꯈꯛꯇꯃꯛ ꯇꯧꯗꯨꯅ ꯂꯩꯔꯒꯗꯤ ꯃꯤꯌꯥꯝ ꯑꯃꯁꯨꯡ ꯂꯩꯉꯥꯛꯂꯣꯏꯁꯤꯡꯒ ꯂꯩꯅꯔꯤꯕ ꯃꯔꯤ ꯑꯁꯤꯗ ꯑꯀꯥꯏꯕ ꯂꯥꯛꯀꯅꯤ꯫ ꯃꯤꯇꯣꯞ ꯈꯟꯗꯣꯛꯁꯤ ꯍꯥꯏꯕ ꯑꯁꯤꯗ ꯀꯔꯤꯒꯨꯝꯕ ꯑꯃꯠꯇ ꯌꯦꯠꯅꯅꯤꯡꯉꯥꯏ ꯂꯩꯇꯦ꯫ ꯃꯁꯤꯒꯤ ꯊꯕꯛ ꯑꯁꯤ ꯇꯁꯦꯡꯅ ꯍꯥꯏꯔꯕꯗꯤ ꯂꯩꯉꯥꯛꯅ ꯍꯥꯟꯅ ꯃꯁꯥꯅ ꯈꯪꯅ ꯇꯧꯐꯝ ꯊꯣꯛꯄꯅꯤ, ꯑꯗꯨꯕꯨ ꯈꯪꯅ ꯈꯪꯅ ꯃꯤꯌꯥꯝꯅ ꯑꯀꯟꯕ ꯏꯍꯧ ꯆꯪꯁꯤꯜꯂꯛꯄ ꯉꯥꯏꯗꯨꯅ ꯂꯩꯔꯤꯕꯁꯤꯗꯤ ꯂꯥꯏꯕꯛ ꯊꯤꯕꯅꯤ ꯍꯥꯏꯈꯤ꯫ ꯁ꯭ꯀꯨꯜ ꯑꯅꯤꯗ ꯄꯥꯡꯊꯣꯛꯈꯤꯕ ꯀꯦꯝꯄꯦꯟ ꯑꯗꯨꯗ ꯌꯨꯝꯅꯥꯝ ꯍꯨꯏꯗ꯭ꯔꯣꯝ ꯍꯥꯌꯔ ꯁꯦꯀꯦꯟꯗꯔꯤ ꯁ꯭ꯀꯨꯜꯒꯤ ꯄ꯭ꯔꯤꯟꯁꯤꯄꯥꯜ ꯌꯨꯝꯅꯥꯝ ꯖꯣꯏ, ꯎꯆꯤꯋꯥ ꯍꯥꯏ ꯁ꯭ꯀꯨꯜꯒꯤ ꯍꯦꯗꯃꯥꯁꯇꯔ TH ꯖꯤꯕꯟꯂꯇꯥ, ꯑꯦꯝꯁꯨꯒꯤ ꯑꯣꯔꯒꯅꯥꯏꯖꯤꯡ ꯁꯦꯀ꯭ꯔꯦꯇꯔꯤ ꯍꯨꯏꯗ꯭ꯔꯣꯝ ꯄꯨꯟꯁꯤꯕ, ꯑꯦꯝꯁꯨꯒꯤ ꯊꯧꯃꯤꯁꯤꯡ ꯑꯃꯗꯤ ꯃꯍꯩꯔꯣꯏ ꯀꯌꯥꯁꯨ ꯁꯔꯨꯛ ꯌꯥꯈꯤ꯫ ꯏꯟꯗꯤꯌꯥꯒꯤ ꯋꯤꯛꯁꯤꯠ ꯚꯥꯔꯠꯀꯤ ꯃꯪꯂꯥꯟꯗ ꯃꯅꯤꯄꯨꯔꯒꯤ ꯅꯍꯥꯁꯤꯡꯒꯤ ꯊꯧꯗꯥꯡ ꯆꯥꯎꯏ, ꯒꯣꯚꯔꯅꯔ꯫ ꯑꯋꯥꯡꯕ ꯊꯥꯛꯀꯤ ꯃꯍꯩ ꯑꯃꯁꯨꯡ ꯁ꯭ꯀꯤꯜ ꯑꯍꯥꯟꯕꯗ ꯂꯩꯉꯥꯛꯅ ꯑꯍꯦꯟꯕ ꯃꯤꯠꯌꯦꯡ ꯊꯝꯂꯤ, CM꯫ Manipuri university, MUꯒꯤ 15ꯁꯨꯕ ꯀꯣꯟꯚꯣꯀꯦꯁꯟ ꯊꯧꯔꯝ ꯄꯥꯡꯊꯣꯛꯈ꯭ꯔꯦ꯫ ꯆꯥꯎꯈꯠꯄ ꯑꯃꯔꯣꯝꯗ ꯂꯦꯞꯄ ꯉꯝꯕ ꯋꯤꯛꯁꯤꯠ ꯚꯥꯔꯠ ꯑꯃ ꯁꯦꯝꯕꯗ ꯉꯁꯤ ꯄꯥꯁ ꯑꯥꯎꯠ ꯇꯧꯔꯕ ꯃꯍꯩꯔꯣꯏꯁꯤꯡꯅ ꯂꯨꯆꯤꯡꯂꯕ ꯃꯅꯤꯄꯨꯔꯒꯤ ꯅꯍꯥꯁꯤꯡ ꯌꯥꯎꯁꯤꯟꯕ ꯆꯪꯏ ꯍꯥꯏꯅ ꯃꯅꯤꯄꯨꯔꯒꯤ ꯒꯣꯚꯔꯅꯔ ꯑꯖꯣꯏ ꯀꯨꯃꯥꯔ ꯚꯜꯂꯥꯅ ꯐꯣꯡꯗꯣꯛꯈ꯭ꯔꯦ꯫ ꯅꯥꯀꯜ ꯑꯃꯔꯣꯝꯗ ꯂꯝꯗꯝ ꯑꯁꯤꯗ ꯂꯩꯔꯤꯕ ꯃꯍꯩ ꯍꯩꯔꯕ ꯅꯍꯥꯁꯤꯡꯅ ꯊꯕꯛ ꯊꯤꯕꯒꯤ ꯍꯩꯅꯕꯤ ꯊꯥꯗꯣꯛꯂꯒ ꯊꯕꯛ ꯄꯤꯕꯒꯤ ꯋꯥꯈꯜꯂꯣꯟ ꯂꯩꯁꯤ, ꯃꯅꯤꯄꯨꯔ ꯂꯩꯉꯥꯛꯅꯁꯨ ꯑꯋꯥꯡꯕ ꯊꯥꯛꯀꯤ ꯃꯍꯩ ꯇꯝꯕ ꯑꯃꯁꯨꯡ ꯁ꯭ꯀꯤꯜ ꯗꯤꯕꯂꯞꯃꯦꯟꯗ ꯑꯍꯦꯟꯕ ꯃꯤꯠꯌꯦꯡ ꯊꯝꯂꯤ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯀꯥꯟꯆꯤꯄꯨꯔꯗ ꯂꯩꯕ ꯃꯅꯤꯄꯨꯔ ꯌꯨꯅꯤꯚꯔꯁꯤꯇꯤꯅ ꯁꯤꯟꯗꯨꯅ ꯌꯨꯅꯤꯚꯔꯁꯤꯇꯤ ꯑꯁꯤꯒꯤ ꯑꯣꯗꯤꯇꯣꯔꯤꯌꯝꯗ ꯉꯁꯤ ꯄꯥꯡꯊꯣꯛꯈꯤꯕ 15ꯁꯨꯕ ꯀꯣꯟꯚꯣꯀꯦꯁꯟꯒꯤ ꯊꯧꯔꯝꯒ ꯃꯔꯤ ꯂꯩꯅꯅ ꯆꯤꯐ ꯒꯦꯁ ꯑꯣꯏꯅ ꯁꯔꯨꯛ ꯌꯥꯈꯤꯕ ꯃꯅꯤꯄꯨꯔꯒꯤ ꯒꯣꯚꯔꯅꯔ ꯑꯖꯣꯏ ꯀꯨꯃꯥꯔ ꯚꯜꯂꯥ ꯑꯃꯁꯨꯡ ꯒꯦꯁ ꯑꯣꯐ ꯑꯣꯅꯔ ꯑꯣꯏꯅ ꯁꯔꯨꯛ ꯌꯥꯈꯤꯕ ꯆꯤꯐ ꯃꯤꯅꯤꯁꯇꯔ ꯌꯨꯝꯅꯥꯝ ꯈꯦꯝꯆꯥꯟꯅ ꯋꯥꯐꯝ ꯑꯁꯤ ꯐꯣꯡꯗꯣꯛꯈꯤꯕꯅꯤ꯫ ꯊꯧꯔꯝ ꯑꯗꯨꯗ ꯒꯣꯚꯔꯅꯔ AK ꯕꯥꯂꯥꯅ ꯃꯈꯥ ꯇꯥꯅ ꯍꯥꯏ, ꯉꯁꯤ ꯃꯅꯤꯄꯨꯔ ꯌꯨꯅꯤꯚꯔꯁꯤꯇꯤ ꯑꯁꯤꯒꯤ ꯒ꯭ꯔꯦꯖꯨꯋꯦꯠ ꯑꯣꯏꯔꯕ ꯃꯍꯩꯔꯣꯏꯁꯤꯡꯅ ꯏꯟꯇꯤꯒ꯭ꯔꯤꯇꯤ ꯉꯥꯛꯅ ꯆꯠꯄ, ꯁꯣꯁꯤꯌꯦꯜ ꯍꯥꯔꯃꯣꯅꯤ ꯄ꯭ꯔꯃꯣꯠ ꯇꯧꯕꯒ ꯂꯣꯏꯅꯅ ꯏꯟꯗꯤꯌꯥꯕꯨ ꯆꯥꯎꯈꯠꯄ ꯂꯩꯕꯥꯛ ꯑꯃ ꯑꯣꯏꯍꯟꯅꯕ ꯍꯣꯠꯅꯕ ꯃꯄꯨꯡ ꯐꯥꯕ ꯊꯧꯔꯥꯡ ꯂꯧꯒꯗꯕꯅꯤ꯫ ꯑꯦꯗꯨꯀꯦꯁꯟ ꯑꯁꯤ ꯑꯩꯈꯣꯏ ꯁꯨꯞꯅꯇꯒꯤ ꯏꯁꯥꯒꯤ ꯑꯣꯏꯕ ꯃꯥꯏ ꯄꯥꯛꯄ ꯈꯛꯇ ꯈꯟꯕꯒꯤ ꯃꯍꯨꯠꯇ ꯑꯩꯈꯣꯏꯗ ꯑꯆꯧꯕ ꯊꯧꯗꯥꯡ ꯑꯃ ꯁꯤꯟꯅꯔꯒꯅꯤ ꯍꯥꯏꯕ ꯈꯪꯕꯒ ꯂꯣꯏꯅꯅ ꯑꯆꯧꯕ ꯊꯧꯒꯥꯏ ꯀꯌꯥ ꯁꯣꯁꯥꯏꯇꯤ ꯑꯁꯤꯒꯤ ꯈꯟꯅ ꯊꯕꯛ ꯇꯧꯕ ꯆꯪꯏ꯫ ꯃꯍꯩꯔꯣꯏꯁꯤꯡꯅ ꯃꯍꯩ ꯇꯝꯕ ꯑꯁꯤ ꯂꯥꯏꯐ ꯂꯣꯡ ꯄ꯭ꯔꯣꯁꯦꯁ ꯑꯣꯏꯅꯕ ꯍꯣꯡꯂꯛꯂꯤꯕ ꯃꯇꯝꯒ ꯇꯨꯅ ꯆꯠꯅꯕ ꯍꯣꯠꯅꯗꯨꯅ ꯍꯦꯟꯅ ꯐꯕ ꯃꯤꯑꯣꯏ ꯑꯃꯃꯝ ꯑꯣꯏꯅꯕ ꯍꯣꯠꯅꯒꯗꯕꯅꯤ꯫ ꯂꯩꯕꯥꯛ ꯑꯁꯤꯅ ꯀꯨꯝꯖꯥ 2047 ꯐꯥꯎꯕ ꯆꯥꯎꯈꯠꯄ, ꯃꯁꯥ ꯃꯔꯣꯝꯗꯣꯝ ꯂꯦꯞꯆꯕ ꯉꯝꯕ ꯑꯃꯗꯤ ꯑꯄꯨꯟꯕꯒꯤ ꯂꯩꯕꯥꯛ ꯕꯤꯛꯁꯤꯠ ꯚꯥꯔꯠꯀꯤ ꯄꯥꯟꯗꯝ ꯑꯃ ꯊꯝꯂꯤꯕ ꯑꯁꯤꯗ ꯅꯍꯥꯁꯤꯡꯒꯤ ꯊꯧꯗꯥꯡ ꯌꯥꯝꯅ ꯆꯥꯎꯏ꯫ ꯑꯅꯧꯕ ꯋꯥꯈꯜꯂꯣꯟ ꯄꯨꯊꯣꯛꯄ, ꯑꯦꯟꯇꯔꯄ꯭ꯔꯤꯅꯔꯁꯤꯞ ꯑꯃꯗꯤ ꯃꯁꯥ ꯃꯔꯣꯝꯗꯣꯝ ꯂꯦꯞꯆꯕꯅ ꯍꯣꯠꯅꯕ ꯄꯨꯟꯁꯤꯒꯤ ꯄꯥꯟꯗꯝ ꯑꯣꯏꯒꯗꯕꯅꯤ꯫ ꯂꯩꯕꯥꯛ ꯑꯁꯤꯗ ꯅꯤꯡꯇꯝꯕꯒꯤ ꯆꯍꯤ 100 ꯆꯪꯁꯤꯜꯂꯛꯂꯤꯕ ꯑꯁꯤꯗ ꯌꯨꯅꯤꯇꯤ ꯏꯟ ꯗꯥꯏꯚꯔꯁꯤꯇꯤꯅ ꯃꯄꯨꯡ ꯑꯣꯏꯕ ꯋꯥꯈꯜꯂꯣꯟ ꯑꯣꯏꯔꯒ ꯂꯩꯕꯥꯛ ꯑꯁꯤꯒꯤ ꯚꯦꯂꯨꯁꯤꯡ ꯉꯥꯛ ꯁꯦꯟꯕ ꯆꯪꯏ꯫ ꯃꯙ꯭ꯌ ꯄ꯭ꯔꯗꯦꯁꯇ CMꯒꯤ ꯊꯧꯔꯝ ꯌꯥꯎꯔꯨꯔꯒ ꯍꯜꯂꯛꯄꯗ ꯒꯥꯔꯤ ꯑꯃꯒ ꯊꯣꯝꯖꯤꯟꯅꯕꯗ ꯃꯤꯑꯣꯏ 10 ꯁꯤꯔꯦ꯫